ꯃꯌꯥꯝ ꯄꯨꯝꯅꯃꯛ ꯈꯨꯔꯨꯝꯖꯔꯤ꯫ ꯀꯪꯂꯩ A two Zꯅ ꯃꯤꯌꯥꯝꯒꯤ ꯃꯐꯝꯗ ꯃꯉꯥꯡꯆꯥ ꯄ꯭ꯔꯗꯤꯞꯅ ꯊꯥꯒꯠꯄꯤꯔꯛꯄ ꯐꯦꯁꯕꯨꯛ ꯄꯣꯁꯇꯒꯤ ꯅꯣꯛꯅꯤꯡꯕ ꯐꯥꯒꯤ ꯄꯨꯕ ꯋꯥꯔꯤ ꯈꯔ ꯃꯌꯥꯝꯗ ꯁꯤꯌꯥꯔ ꯇꯧꯖꯒꯦ꯫ ꯃꯌꯥꯝ ꯄꯨꯝꯅꯃꯛ ꯄꯨꯛꯅꯤꯡ ꯆꯪꯅ ꯇꯥꯕꯤꯌꯨ ꯑꯃꯗꯤ ꯃꯌꯥꯝꯅ ꯅꯨꯡꯁꯤꯕꯤꯅ ꯆꯦꯅꯦꯜꯁꯨ ꯁꯕꯁꯀ꯭ꯔꯥꯏꯕ ꯑꯃꯗꯤ ꯂꯥꯏꯛ, ꯁꯤꯌꯥꯔꯅꯆꯤꯡꯕ ꯇꯧꯁꯤꯟꯕꯤꯌꯨ ꯍꯥꯏꯅꯁꯨ ꯅꯣꯂꯨꯛꯅ ꯅꯤꯡꯁꯤꯡꯖꯔꯤ꯫ ꯂꯩꯁꯥꯕꯤꯗꯣ ꯐꯦꯁꯕꯨꯛꯇ ꯈꯪꯅꯈꯤꯕꯤ ꯃꯁꯛ ꯐꯖꯕꯤꯗꯣ ꯉꯁꯤ ꯐꯣꯟ ꯇꯧꯔꯨꯕꯗ ꯃꯆꯥꯅꯨꯄꯤꯅ ꯐꯣꯟ ꯑꯣꯛꯂꯛꯄꯩ ꯋꯥꯅꯤ꯫ ꯌꯥꯝꯅ ꯆꯨꯝꯕ ꯋꯥꯐꯝꯅꯤ꯫ ꯃꯇꯝꯁꯤꯒ ꯆꯨꯅꯔꯕ ꯋꯥꯐꯝ ꯑꯃꯈꯛ ꯑꯍꯜ ꯏꯕꯨꯡꯉꯣ ꯑꯁꯤꯅ ꯐꯣꯡꯗꯣꯛꯄꯤꯔꯛꯄꯅꯤ꯫ ꯃꯊꯪꯗ, ꯏꯕꯦꯝꯃ ꯀꯥ ꯍꯥꯏꯕ ꯃꯤꯡꯒꯧꯁꯦ ꯅꯨꯄꯤꯗ ꯇꯥꯞ ꯇꯥꯞ ꯀꯧꯔꯨꯕ ꯌꯥꯔꯝꯗ꯭ꯔꯦ꯫ ꯑꯩꯁꯦ ꯍꯅꯨꯕꯩ ꯅꯨꯄꯤꯅꯤ ꯍꯥꯏꯅ ꯏꯔꯥꯏ ꯂꯥꯏꯅ ꯈꯨꯝꯗꯣꯔꯛꯏ꯫ ꯌꯥꯝꯅ ꯆꯨꯝꯃꯤꯀꯣ꯫ ꯅꯨꯄꯤ ꯑꯉꯥꯡꯁꯤ ꯑꯉꯥꯡ ꯑꯣꯏꯅ ꯎꯕ ꯑꯩꯈꯣꯏꯒꯤ ꯂꯦꯡꯒꯥꯗ ꯑꯩꯈꯣꯏꯅ ꯍꯟꯕ ꯃꯥꯟꯕ, ꯑꯗꯨꯒ ꯅꯨꯄꯥꯗꯨꯅ ꯑꯍꯜꯅ ꯂꯧꯔꯝꯃꯕꯅꯤꯅ ꯑꯩꯈꯣꯏꯅ ꯏꯕꯦꯝꯃ ꯀꯧꯕꯗ ꯃꯈꯣꯏꯗ ꯍꯩꯅꯗꯕ ꯐꯥꯎꯕꯒꯤ ꯃꯑꯣꯡ ꯃꯇꯧꯗꯨꯅꯤꯀꯣ ꯃꯌꯥꯝ꯫ ꯃꯊꯪꯗ, ꯍꯧꯔꯛꯐꯝ ꯃꯣꯠꯂꯕꯁꯨ ꯑꯔꯨꯕ ꯏꯄꯥꯛꯇ ꯇꯤꯟꯈꯤꯕꯗ ꯑꯔꯨꯕ ꯑꯁꯦꯡꯕ ꯑꯣꯏꯈꯤ꯫ ꯑꯔꯨꯕ ꯏꯆꯦꯜꯅ ꯑꯃꯣꯠꯄ ꯏꯄꯥꯛꯇ ꯇꯤꯟꯈꯤꯕꯗꯗꯤ ꯑꯃꯣꯠꯄ ꯑꯣꯏꯈꯤ꯫ ꯏꯆꯦꯜꯒ ꯄꯥꯡꯈꯛꯅꯤ ꯅꯨꯄꯤ ꯑꯣꯏꯕꯤ꯫ ꯌꯥꯝꯅ ꯆꯨꯝꯃꯤꯀꯣ꯫ ꯑꯩꯈꯣꯏ ꯍꯧꯔꯛꯐꯝ ꯃꯣꯠꯂꯕꯁꯨ, ꯍꯥꯏꯕꯗꯤ ꯃꯍꯥꯛ ꯌꯥꯝꯅ ꯂꯥꯏꯔꯕ ꯑꯣꯏꯒꯦꯔꯥ, ꯑꯗꯒꯤ ꯅꯥꯇꯩ ꯆꯥꯗꯕ ꯃꯐꯝꯗꯒꯤ ꯍꯧꯔꯛꯄ ꯑꯣꯏꯒꯦꯔꯥ, ꯑꯗꯣ ꯃꯥꯅ ꯇꯤꯜꯂꯨꯔꯤꯕ ꯃꯐꯝꯗꯨꯅꯕꯨ ꯑꯐꯕ ꯃꯐꯝꯗ ꯇꯤꯜꯂꯕꯗꯤ ꯅꯨꯄꯤ ꯑꯣꯏꯕꯤꯁꯤꯡꯗꯤ ꯑꯗꯨꯝ ꯃꯉꯛ ꯑꯐꯕ ꯑꯣꯏꯈꯤꯕ꯫ ꯑꯗꯨꯒ ꯍꯥꯟꯅ ꯑꯐꯕ ꯍꯧꯔꯕꯁꯨ ꯃꯥꯅ ꯇꯤꯜꯂꯨꯔꯤꯕ ꯃꯐꯝꯗꯨ, ꯃꯥꯅ ꯌꯨꯝꯅꯥꯛ ꯁꯥꯒꯩ ꯑꯣꯟꯅ ꯄꯥꯡꯂꯤꯕ ꯃꯐꯝꯗꯨ ꯌꯥꯝꯅ ꯅꯥꯇꯩ ꯆꯥꯗꯕ, ꯃꯊꯣꯡ ꯃꯔꯝ ꯍꯨꯛꯇꯕ ꯏꯃꯨꯡ ꯑꯣꯏꯔꯝꯃꯒꯗꯤ ꯃꯥꯁꯨ ꯏꯃꯨꯡꯗꯨꯒꯤ ꯅꯤꯇꯤ ꯅꯤꯌꯣꯝꯗꯨ ꯂꯧꯔꯛꯏ ꯍꯥꯏꯕꯒꯤ ꯋꯥꯐꯝꯗꯨꯅꯤ ꯐꯣꯡꯗꯣꯛꯄꯤꯔꯤꯁꯤꯀꯣ꯫ ꯑꯔꯣꯏꯕꯗ, ꯑꯩꯈꯣꯏꯗꯤ ꯁꯤꯡꯕꯅꯤꯅ ꯍꯨꯏ ꯂꯣꯏꯗꯣꯏ ꯁꯔꯨꯛ ꯅꯨꯄꯤ ꯃꯆꯤꯟ ꯀꯟꯕꯤ ꯑꯣꯏꯅ ꯂꯧꯔꯤꯅꯤꯅꯦ, ꯆꯥꯛꯄ꯭ꯔꯣ? ꯌꯥꯝ ꯅꯣꯛꯅꯤꯡꯕ ꯋꯥꯐꯝꯅꯤꯀꯣ꯫ ꯍꯣꯏ, ꯅꯨꯄꯤ ꯃꯆꯤꯟ ꯑꯀꯟꯕ ꯂꯧꯔꯨꯕꯒꯤ ꯃꯇꯥꯡꯅꯤ꯫ ꯑꯩꯈꯣꯏ ꯍꯧꯖꯤꯛꯀꯥꯟꯗꯤ ꯌꯨꯝ ꯈꯨꯗꯤꯡꯒꯤ ꯍꯨꯏ ꯂꯣꯏꯅꯔꯦ, ꯑꯗꯨꯕꯨ ꯍꯨꯏ ꯗꯦꯁꯀꯤ ꯍꯨꯏꯅꯆꯤꯡꯕ ꯃꯃꯜ ꯇꯥꯡ ꯇꯥꯡꯕꯁꯨ ꯂꯣꯏꯅꯩꯀꯣ꯫ ꯑꯗꯣ ꯍꯧꯖꯤꯛ ꯑꯍꯟꯁꯤꯡꯁꯤꯅ ꯐꯣꯡꯗꯣꯛꯄꯤꯔꯤꯅ, ꯑꯩꯈꯣꯏ ꯍꯨꯏ ꯂꯣꯏꯗꯨ ꯃꯍꯨꯠꯇ ꯃꯥꯏꯗꯤ ꯍꯨꯏ ꯂꯣꯏꯗꯁꯨ ꯌꯥꯔꯦ, ꯃꯆꯤꯟ ꯀꯟꯕ ꯅꯨꯄꯤ ꯑꯃ ꯂꯧꯔꯨꯔꯕꯅꯤꯅ ꯍꯥꯏꯕꯗꯨꯅꯤ꯫ ꯑꯗꯣ ꯃꯆꯤꯟ ꯀꯟꯕ ꯂꯧꯍꯧꯗꯕ, ꯃꯔꯣꯟ ꯊꯣꯛꯇꯕ ꯅꯨꯄꯤ ꯂꯧꯔꯨꯕ ꯍꯥꯏꯇꯥꯔꯦ꯫ ꯋꯥ ꯑꯝꯇ ꯐꯣꯡꯗꯣꯛꯄ ꯉꯝꯗꯕ ꯂꯧꯗꯣꯏ ꯁꯔꯨꯛꯄꯨꯗꯤ ꯃꯆꯤꯟ ꯀꯟꯕꯤ ꯅꯨꯄꯤ ꯂꯧꯔꯨꯕꯁꯤꯅ ꯍꯦꯟꯅ ꯐꯔꯝꯂꯦ ꯍꯥꯏꯕꯒꯤ ꯃꯣꯠ ꯑꯃꯁꯨ ꯌꯥꯎꯕ ꯃꯥꯜꯂꯤꯀꯣ꯫ ꯃꯌꯥꯝꯗ ꯆꯥꯛꯄ꯭ꯔꯥ ꯍꯥꯏꯕ ꯋꯥꯐꯝ ꯑꯃꯁꯨ ꯐꯣꯡꯗꯣꯛꯄꯤꯔꯤ꯫ Thank you. ꯉꯁꯤꯒꯤꯗꯤ ꯃꯇꯥꯡ ꯑꯁꯤ ꯂꯣꯏꯁꯤꯟꯖꯔꯒꯦ꯫ ꯃꯌꯥꯝꯅ ꯆꯦꯅꯦꯜꯁꯤꯕꯨ ꯂꯥꯏꯛ, ꯁꯤꯌꯥꯔ, ꯁꯕꯁꯀ꯭ꯔꯥꯏꯕ ꯇꯧꯕꯤꯌꯨ ꯍꯥꯏꯅ ꯅꯣꯂꯨꯛꯅ ꯅꯤꯡꯁꯤꯡꯖꯔꯤ꯫ Thank you all.